ꯑꯍꯥꯟꯕꯃꯛꯇꯗ ꯂꯩꯔꯣꯜ ꯂꯩꯃꯥꯏ ꯍꯥꯏꯔꯤꯕ ꯆꯦꯅꯦꯜ ꯑꯁꯤꯒꯤ ꯃꯥꯏꯀꯩꯗꯒꯤ ꯁꯣꯁꯤꯟ ꯁꯥꯄꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯑꯃꯥꯏꯕ ꯑꯃꯒꯤ ꯃꯀꯣꯛ ꯍꯥꯏꯔꯤꯕ ꯋꯥꯔꯤ ꯑꯁꯤꯒꯤ ꯏꯄꯤꯁꯣꯗ ꯑꯍꯨꯝꯁꯨꯕ ꯄꯨꯗꯨꯅ ꯂꯥꯛꯆꯔꯤ꯫ ꯋꯥꯔꯤ ꯑꯁꯤ ꯇꯥꯗ꯭ꯔꯤꯉꯩ ꯃꯥꯡꯑꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯥꯔ, ꯁꯕꯁꯀ꯭ꯔꯥꯏꯕ ꯇꯧꯕꯤꯔꯝꯃꯨ꯫ ꯋꯥꯔꯤ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯁꯨꯝꯅ ꯑꯁꯤ ꯍꯥꯏꯗꯨꯅ ꯑꯈꯥꯕ ꯃꯤꯅꯣꯛ ꯑꯃ ꯃꯕꯨꯛ ꯃꯅꯨꯡꯗ ꯅꯣꯛꯂꯝꯃꯤ꯫ ꯑꯗꯨꯒ ꯊꯣꯏꯕꯒꯤ ꯂꯧ ꯌꯩꯔꯤꯕ ꯃꯅꯥꯛꯇꯨꯗ ꯆꯪꯁꯤꯜꯂꯛꯏ꯫ ꯑꯗꯨꯒ ꯊꯣꯏꯕꯗ ꯑꯁꯨꯝꯅ ꯍꯥꯏꯔꯛꯏ, "ꯏꯇꯥꯎ ꯊꯣꯏꯕ, ꯏꯇꯥꯎꯗꯤ ꯅꯔꯥꯏꯕꯛ ꯑꯣꯟꯊꯣꯛꯅ ꯐꯈ꯭ꯔꯦꯗ꯫ ꯍꯥꯏꯕꯗꯤ ꯏꯇꯥꯎꯒꯤ ꯐꯧꯁꯦ ꯃꯌꯥꯝꯗꯒꯤ ꯏꯇꯥꯎꯅ ꯇꯪꯈꯥꯏ ꯍꯦꯟꯅ ꯂꯣꯛꯑꯦ ꯍꯥꯏꯔꯤꯕ꯫" ꯊꯣꯏꯕꯅ ꯑꯃꯨꯛ, "ꯏꯇꯥꯎ, ꯏꯁꯣꯔꯅ ꯆꯥꯟꯕꯤꯕ ꯍꯥꯏꯒꯗ꯭ꯔꯥ, ꯍꯟꯗꯛꯇꯤ ꯈꯔ ꯑꯗꯨꯝ ꯂꯣꯛꯑꯦ," ꯑꯁꯤ ꯍꯥꯏꯗꯨꯅ ꯏꯆꯝ ꯆꯝꯅ ꯈꯨꯝꯃꯛꯏ꯫ ꯑꯉꯧ ꯁꯅꯥꯗꯤ ꯊꯣꯏꯕꯅ ꯍꯥꯏꯔꯛꯂꯤꯕ ꯋꯥꯗꯨꯗ ꯃꯁꯥꯗ ꯈꯣꯏꯔꯥꯡ ꯈꯣꯏꯁꯥꯎꯅꯕ, ꯁꯥꯎꯅꯤꯡꯕ ꯑꯃ ꯄꯣꯛꯂꯤꯕꯅꯤ꯫ ꯑꯉꯧ ꯁꯅꯥ ꯊꯣꯏꯕꯗ, "ꯏꯇꯥꯎ ꯊꯣꯏꯕ, ꯑꯩꯁꯨ ꯌꯨꯝꯗ ꯀꯥꯅꯕ ꯇꯧꯔꯒꯦ꯫ ꯏꯇꯥꯎ ꯊꯣꯏꯕꯁꯨ ꯊꯕꯛꯇꯣ ꯃꯄꯨꯡ ꯐꯥꯅ ꯇꯧꯍꯧꯔꯣ," ꯑꯁꯤ ꯍꯥꯏꯔꯝꯂꯒ ꯃꯌꯨꯝꯂꯣꯝꯗ ꯀꯥꯔꯛꯑꯝꯃꯤ꯫ ꯑꯉꯧ ꯁꯅꯥ ꯃꯤ ꯐꯠꯇꯕꯒꯤ ꯍꯧꯅꯕꯤ ꯋꯥꯈꯜꯗꯁꯨ ꯁꯤꯡꯅꯕ ꯑꯃꯒ ꯂꯣꯏꯅꯅ ꯍꯜꯂꯛꯂꯤꯕꯅꯤ꯫ ꯑꯉꯧ ꯁꯅꯥꯅ ꯃꯌꯨꯝ ꯍꯦꯛ ꯌꯧꯕꯒ ꯃꯥꯒꯤ ꯐꯃꯨꯡꯗ ꯍꯤꯞꯇꯨꯅ ꯋꯥꯈꯜꯗ ꯃꯑꯣꯟ ꯃꯑꯣꯟ ꯈꯜꯂꯤꯕꯅꯤ꯫ ꯃꯇꯧ ꯀꯔꯝꯅ ꯃꯇꯥꯎ ꯊꯣꯏꯕꯒꯤ ꯂꯧꯐꯝꯗꯨ ꯂꯧꯁꯤꯟꯁꯤꯒꯦ ꯍꯥꯏꯅ ꯈꯜꯂꯕ ꯃꯇꯨꯡ ꯑꯉꯧ ꯁꯅꯥꯅ, "ꯍꯣꯔꯦꯟ ꯅꯨꯃꯤꯗꯥꯡ ꯋꯥꯏꯔꯝꯁꯦ ꯑꯩ ꯏꯇꯥꯎ ꯊꯣꯏꯕꯒꯤ ꯃꯅꯥꯛꯇ ꯍꯦꯛꯇ ꯆꯠꯂꯒꯦ, ꯑꯗꯨꯒ ꯃꯥꯒꯤ ꯂꯧꯐꯝꯗꯨ ꯑꯩ ꯂꯩꯔꯒꯦ ꯍꯥꯏꯔꯒꯦ," ꯑꯁꯤ ꯍꯥꯏꯗꯨꯅ ꯑꯉꯧ ꯁꯅꯥ ꯋꯥꯈꯜꯗ ꯈꯟꯗꯨꯅ ꯂꯩꯔꯝꯃꯤ꯫ ꯅꯨꯃꯤꯗꯥꯡ ꯋꯥꯏꯔꯝ ꯌꯧꯔꯛꯂꯗꯨꯅ ꯑꯉꯧ ꯁꯅꯥ ꯃꯇꯥꯎ ꯊꯣꯏꯕꯒꯤ ꯌꯨꯝꯗ ꯂꯥꯛꯑꯝꯃꯤ꯫ ꯑꯉꯧ ꯁꯅꯥ ꯃꯇꯥꯎ ꯊꯣꯏꯕꯒꯤ ꯌꯨꯝ ꯌꯧꯔꯛꯄꯗꯗꯤ ꯑꯉꯛꯄ ꯑꯃ ꯎꯔꯝꯃꯤ꯫ ꯑꯉꯧ ꯁꯅꯥꯅ ꯉꯛꯂꯤꯕꯗꯤ ꯊꯣꯏꯕꯒꯤ ꯁꯪꯒꯣꯏꯗ ꯄꯩꯗꯨꯅ ꯊꯝꯂꯤꯕ ꯐꯧ ꯃꯌꯥꯝꯗꯨꯗꯅꯤ꯫ ꯑꯉꯧ ꯁꯅꯥ ꯍꯥꯟꯅꯗꯒꯤ ꯁꯥꯎꯅꯤꯡꯕ ꯈꯣꯏꯔꯥꯡ ꯈꯣꯏꯁꯥꯎꯅꯗꯨꯅ ꯂꯩꯔꯤꯕ ꯃꯊꯛ ꯑꯗꯨꯃꯛꯇꯗ ꯍꯧꯖꯤꯛ ꯊꯣꯏꯕꯒꯤ ꯁꯪꯒꯣꯏ ꯃꯆꯤꯗ ꯄꯩꯗꯨꯅ ꯐꯧ ꯃꯌꯥꯝꯗꯨ ꯎꯔꯨꯕꯗꯒꯤ ꯑꯃꯨꯛꯀ ꯍꯦꯟꯅ ꯈꯣꯏꯔꯥꯡ ꯈꯣꯏꯁꯥꯎꯅꯕ ꯍꯦꯜꯂꯛꯂꯝꯃꯤ꯫ ꯑꯉꯧꯁꯅꯥ ꯃꯪꯗꯨꯅ ꯂꯦꯞꯇꯨꯅ ꯂꯩꯔꯤꯉꯩ ꯊꯣꯏꯕꯅ ꯈꯪꯀꯧ ꯀꯧꯔꯛꯏ, "ꯏꯇꯥꯎ ꯑꯉꯧꯁꯅꯥ!" ꯑꯉꯧꯁꯅꯥ ꯈꯪꯄ꯭ꯔꯦꯛ ꯈꯪꯗꯨꯅ ꯈꯨꯝꯃꯛꯏ, "ꯍꯥꯎ, ꯏꯇꯥꯎ ꯊꯣꯏꯕ!" ꯊꯣꯏꯕꯅ, "ꯀꯩꯗꯧꯔꯒꯦ ꯏꯇꯥꯎ ꯑꯉꯧꯁꯅꯥ?" "ꯀꯩꯝ ꯇꯧꯗꯦꯗ ꯏꯇꯥꯎ꯫" ꯊꯣꯏꯕꯅ, "ꯏꯇꯥꯎ ꯑꯉꯧꯁꯅꯥ, ꯀꯩ ꯂꯩꯒꯦ ꯑꯩꯒꯤ ꯅꯥꯛꯇ ꯂꯥꯛꯄꯕꯨ?" ꯑꯉꯧꯁꯅꯥꯅ, "ꯏꯇꯥꯎ, ꯑꯩ ꯏꯇꯥꯎꯒ ꯋꯥꯔꯤ ꯑꯃꯠꯇ ꯁꯥꯟꯅꯒꯦ ꯂꯥꯛꯂꯤꯕꯅꯦ꯫" ꯊꯣꯏꯕꯅ, "ꯀꯩ ꯋꯥꯔꯤ ꯁꯥꯟꯅꯁꯦ ꯍꯥꯏꯅꯣ ꯏꯇꯥꯎ?" ꯑꯉꯧꯁꯅꯥꯅ, "ꯏꯇꯥꯎ," ꯑꯁꯤ ꯍꯥꯏꯔꯒ ꯇꯨꯃꯤꯟꯅ ꯂꯩꯔꯝꯃꯤ꯫ ꯊꯣꯏꯕꯅ, "ꯏꯇꯥꯎ, ꯀꯩꯗꯧꯔꯒꯦ? ꯀꯣꯛ ꯍꯥꯏꯔꯛꯑꯣ꯫ ꯑꯩꯅ ꯉꯝꯕ ꯃꯇꯦꯡ ꯑꯣꯏꯔꯕꯗꯤ ꯑꯩ ꯏꯇꯥꯎꯒꯤꯗꯃꯛꯇ ꯃꯇꯦꯡ ꯄꯥꯡꯒꯦ꯫" ꯑꯉꯧꯁꯅꯥꯁꯨ ꯏꯀꯥꯏꯕ ꯄꯨꯝꯕ ꯊꯥꯗꯣꯛꯇꯨꯅ ꯍꯥꯏꯗꯗꯤ ꯍꯥꯏꯔꯒꯦ ꯈꯟꯗꯨꯅ ꯍꯥꯏꯕ ꯍꯧꯔꯛꯏ, "ꯏꯇꯥꯎ ꯊꯣꯏꯕ, ꯏꯇꯥꯎꯒꯤ ꯍꯧꯖꯤꯛ ꯍꯧꯖꯤꯛ ꯂꯧ ꯎꯅꯔꯤꯕ ꯂꯧꯐꯝꯁꯦ ꯑꯩ ꯂꯩꯖꯔꯒꯦ꯫" ꯊꯣꯏꯕꯅ ꯌꯥꯝ ꯉꯛꯅ ꯍꯥꯏꯔꯛꯏ, "ꯑꯦ, ꯀꯩꯅꯣꯅꯦ ꯏꯇꯥꯎ ꯑꯉꯧꯁꯅꯥ, ꯑꯩꯗꯤ ꯂꯧꯐꯝꯁꯦ ꯌꯣꯜꯂꯣꯏꯗ, ꯌꯣꯟꯒꯅꯤ ꯍꯥꯏꯕꯁꯨ ꯂꯩꯇꯦ꯫ ꯃꯔꯝꯗꯤ ꯃꯁꯤꯒꯤ ꯂꯧꯁꯤ ꯅꯠꯇꯅ ꯑꯩꯒꯤꯁꯨ ꯂꯩꯕꯁꯨ ꯅꯠꯇꯦ꯫ ꯑꯗꯣ ꯏꯇꯥꯎ, ꯀꯅꯥꯅꯕꯨ ꯍꯥꯏꯔꯛꯇꯅ ꯑꯩꯒꯤ ꯂꯧꯁꯤꯕꯨ ꯌꯣꯟꯒꯅꯤ ꯍꯥꯏꯔꯛꯇꯅ ꯂꯥꯛꯂꯤꯕꯅꯣ, ꯏꯇꯥꯎ ꯑꯉꯧꯁꯅꯥ?" ꯑꯉꯧꯁꯅꯥ ꯏꯀꯥꯏꯕ ꯈꯥꯡꯕ ꯃꯈꯩ ꯈꯨꯝꯃꯛꯏ, "ꯏꯇꯥꯎ, ꯑꯩꯁꯨ ꯈꯪꯗꯦ, ꯑꯉꯥꯡ ꯄꯥꯈꯪ ꯃꯆꯥ ꯈꯔꯅ ꯍꯥꯏꯔꯛꯄꯅꯦ꯫ ꯑꯩꯁꯨ ꯑꯗꯨ ꯏꯇꯥꯎꯒꯤ ꯂꯧꯁꯦ ꯌꯥꯝꯅ ꯐꯕꯅꯤ, ꯃꯤꯅꯒ ꯂꯧꯈ꯭ꯔꯕꯗꯤ ꯄꯥꯝꯃꯨꯏ ꯈꯟꯗꯅ ꯑꯩꯅ ꯍꯦꯛꯇ ꯂꯧꯔꯒꯦ ꯍꯥꯏꯗꯅ ꯂꯥꯛꯂꯤꯕꯅꯤ꯫" ꯊꯣꯏꯕ ꯃꯇꯥꯎ ꯑꯉꯧꯁꯅꯥꯅ ꯍꯥꯏꯔꯛꯄꯗꯨ ꯇꯥꯕꯗ ꯅꯣꯛꯂꯒ ꯍꯥꯏꯔꯛꯏ, "ꯏꯇꯥꯎ, ꯀꯗꯥꯏꯗꯒꯤ, ꯀꯗꯥꯏꯗꯒꯤ? ꯑꯩꯗꯤ ꯍꯥꯏꯈꯤꯕ ꯂꯩꯇꯦ꯫ ꯏꯇꯥꯎꯁꯨ ꯑꯣꯟꯊꯣꯛ ꯑꯣꯟꯊꯣꯛꯄ ꯑꯉꯥꯡ ꯄꯥꯈꯪ ꯃꯆꯥ ꯈꯔꯅ ꯍꯥꯏꯔꯛꯂꯒ ꯏꯇꯥꯎꯁꯨ ꯂꯥꯛꯂꯤꯕꯅꯤꯅꯦ꯫" ꯑꯉꯧꯁꯅꯥ ꯊꯣꯏꯕꯒꯤ ꯋꯥꯗꯨꯗ ꯌꯥꯝꯅ ꯏꯀꯥꯏꯔꯝꯃꯤ꯫ ꯑꯗꯨꯒ ꯍꯥꯏꯔꯛꯏ, "ꯏꯇꯥꯎ, ꯐꯔꯦ ꯐꯔꯦ, ꯏꯇꯥꯎꯅ ꯌꯣꯜꯂꯔꯣꯏ ꯍꯥꯏꯔꯕꯅꯤꯅ ꯑꯩ ꯑꯃꯨꯛ ꯆꯠꯈ꯭ꯔꯒꯦ꯫" ꯑꯁꯤ ꯍꯥꯏꯔꯝꯂꯒ ꯑꯉꯧꯁꯅꯥ ꯃꯌꯨꯝꯂꯣꯝꯗ ꯆꯠꯈꯤꯔꯝꯃꯤ꯫ ꯑꯗꯨꯕꯨ ꯑꯉꯧꯁꯅꯥ ꯋꯥꯈꯟꯗꯗꯤ ꯈꯜꯂꯤꯕꯅꯤ, "ꯃꯥꯅ ꯌꯣꯟꯗ꯭ꯔꯕꯁꯨ ꯑꯩꯅ ꯁꯣꯏꯗꯅ ꯅꯝꯗꯅ ꯂꯧꯒꯅꯤ꯫ ꯑꯗꯨꯇꯁꯨ ꯅꯠꯇꯅ ꯑꯩꯕꯨꯁꯨ ꯀꯌꯥꯗ ꯏꯀꯥꯏꯔꯕ꯫ ꯃꯁꯤꯒꯤ ꯂꯃꯟ ꯁꯣꯏꯗꯅ ꯈꯨꯝꯈꯤꯅꯤ"꯫ ꯑꯁꯤ ꯈꯟꯗꯨꯅ ꯑꯉꯧꯁꯅꯥ ꯃꯌꯨꯝꯂꯣꯝꯗ ꯑꯗꯨꯃꯛ ꯂꯥꯛꯑꯝꯃꯤ꯫ ꯅꯨꯃꯤꯗꯥꯡꯒꯤ ꯃꯇꯝꯅꯤ꯫ ꯑꯉꯧꯁꯅꯥ ꯑꯃꯗꯤ ꯃꯥꯒꯤ ꯅꯨꯄꯤ ꯑꯃꯨꯊꯣꯏꯒ ꯆꯥꯛ ꯊꯣꯡꯅ ꯊꯣꯡꯅ ꯋꯥꯔꯤ ꯀꯌꯥ ꯑꯃ ꯁꯥꯟꯅꯔꯤ꯫ ꯑꯉꯧꯁꯅꯥ ꯁꯣꯏꯕꯗꯒꯤ ꯃꯆꯤꯟꯗ "ꯑꯃꯥꯏꯕ ꯑꯃ ꯇꯥꯟꯅꯗꯕ ꯌꯥꯔꯔꯣꯏ" ꯍꯥꯏꯅ ꯍꯥꯏꯗꯣꯔꯛꯏ꯫ ꯃꯥꯒꯤ ꯅꯨꯄꯤ ꯑꯃꯨꯊꯣꯏꯅ, "ꯍꯥ, ꯀꯔꯤꯑꯕ? ꯀꯩꯒꯤ ꯑꯃꯥꯏꯕ ꯇꯥꯟꯅꯗꯣꯏꯅꯣ?" ꯍꯥꯏꯅ ꯍꯪꯂꯛꯏ꯫ ꯑꯉꯧꯁꯅꯥ ꯃꯥꯅ ꯍꯧꯖꯤꯛꯇ ꯍꯥꯏꯗꯣꯛꯈꯤꯕ ꯋꯥꯗꯨ ꯁꯣꯏꯔꯦ ꯈꯪꯕꯗꯒꯤ ꯋꯥ ꯊꯩꯗꯣꯛꯂꯒ ꯈꯨꯝꯃꯛꯏ, "ꯀꯔꯤꯑꯕ? ꯍꯣꯏ, ꯑꯩꯁꯦ ꯑꯃꯥꯏꯕ ꯑꯃ ꯇꯥꯟꯅꯔꯒ ꯏꯁꯥꯁꯦ ꯑꯃꯨꯛꯇ ꯌꯦꯡꯊꯣꯛꯀꯦ ꯍꯥꯏꯕꯅꯤꯗ꯫ ꯏꯁꯥ ꯈꯔ ꯅꯨꯡꯉꯥꯏꯇꯕ꯫" ꯑꯃꯨꯊꯣꯏꯅ, "ꯑꯣ, ꯑꯗꯨꯒꯤ ꯑꯣꯏꯔꯦ꯫ ꯌꯦꯡꯒꯦꯕꯨ ꯍꯥꯏꯔꯗꯤ ꯑꯃꯥꯏꯕ ꯑꯍꯩꯕ ꯑꯃ ꯂꯩꯌꯦ꯫" ꯑꯉꯧꯁꯅꯥ ꯃꯥꯒꯤ ꯅꯨꯄꯤꯅ ꯑꯃꯥꯏꯕ ꯑꯍꯩꯕ ꯑꯃ ꯂꯩ ꯍꯥꯏꯔꯛꯄꯗꯨꯗ ꯌꯥꯝ ꯈꯪꯅꯤꯡꯅ ꯍꯪꯂꯛꯏ, "ꯍꯥ? ꯀꯔꯤ ꯍꯥꯏꯕ? ꯑꯃꯥꯏꯕ ꯑꯃ ꯂꯩ ꯍꯥꯏꯕ? ꯀꯔꯤ ꯂꯝꯗꯒꯤ ꯑꯃꯥꯏꯕꯅꯣ ꯃꯃꯥ?" ꯍꯥꯏꯅ ꯍꯪꯂꯛꯏ꯫ ꯃꯥꯒꯤ ꯅꯨꯄꯤ ꯑꯃꯨꯊꯣꯏꯅ, "ꯍꯣ, ꯑꯗꯨꯕꯨꯗꯤ ꯑꯩꯈꯣꯏ ꯈꯨꯟꯒ ꯊꯪꯅꯕꯗꯒꯤꯅꯦ, ꯃꯃꯤꯡꯅ ꯂꯥꯛꯄ ꯍꯥꯏꯅ ꯀꯧꯕꯅꯤ ꯃꯣꯏ ꯄꯥꯕꯨꯡ꯫" ꯑꯉꯧꯁꯅꯥꯅ, "ꯃꯃꯥ, ꯅꯪꯗꯤ ꯀꯃꯥꯏꯅ ꯈꯪꯂꯝꯃꯤꯕ ꯑꯃꯥꯏꯕꯁꯤꯗꯤ?" ꯑꯃꯨꯊꯣꯏꯅ, "ꯍꯣ, ꯑꯩꯅꯅꯦ ꯌꯨꯝꯗ ꯃꯇꯝ ꯈꯔ ꯂꯩꯔꯨꯕꯗꯣ, ꯑꯗꯨꯗ ꯏꯃꯥꯍꯣꯏꯅ ꯑꯃꯥꯏꯕꯗꯣ ꯀꯧꯔꯒ ꯌꯦꯡꯍꯟꯕ, ꯑꯗꯨꯗ ꯈꯪꯕꯅꯤꯗ" ꯍꯥꯏꯅ ꯈꯨꯝꯂꯝꯃꯤ꯫ ꯑꯉꯧꯁꯅꯥ ꯑꯃꯥꯏꯕꯒꯤ ꯂꯩꯐꯝ ꯃꯃꯤꯡ ꯃꯊꯥ ꯈꯪꯂꯕꯗ ꯍꯌꯦꯡꯃꯛ ꯆꯠꯇꯨꯅ ꯑꯃꯥꯏꯕꯒ ꯋꯥꯔꯤ ꯄꯨꯝꯕ ꯇꯥꯟꯅꯔꯨꯔꯒꯦ ꯈꯜꯂꯝꯃꯤ꯫ ꯁꯣꯝꯗꯅ ꯊꯣꯏꯕ, ꯊꯣꯏꯕꯒꯤ ꯅꯨꯄꯤ ꯏꯕꯦꯂꯩꯒ ꯋꯥꯔꯤ ꯁꯥꯟꯅꯔꯤ꯫ ꯏꯕꯦꯂꯩꯅ ꯍꯥꯏꯔꯛꯏ, "ꯃꯈꯣꯏ ꯄꯥꯕꯨꯡ, ꯑꯩꯗꯤꯅꯦ ꯅꯣꯏ ꯅꯇꯥꯎ ꯑꯉꯧꯁꯅꯥꯗꯣ ꯌꯥꯝꯅ ꯍꯩꯅꯗꯦ꯫" ꯊꯣꯏꯕꯅ, "ꯀꯩꯗꯧꯔꯒꯦꯅꯦ ꯃꯃꯥ, ꯏꯇꯥꯎ ꯑꯉꯧꯁꯅꯥꯕꯣ?" "ꯍꯣ, ꯑꯇꯩꯒꯤ ꯅꯠꯇꯦꯗ, ꯃꯥꯁꯦ ꯃꯕꯨꯛꯁꯨ ꯀꯌꯥ ꯐꯠꯇꯕ ꯃꯥꯜꯂꯤ꯫ ꯑꯗꯨꯇꯗ ꯅꯠꯇꯦ, ꯑꯩꯈꯣꯏꯒꯤ ꯊꯣꯛꯂꯤꯕ ꯐꯧ ꯃꯌꯥꯝꯁꯦ ꯀꯜꯂꯛꯄꯒꯨꯝ ꯇꯧꯏ" ꯍꯥꯏꯔꯛꯏ꯫ ꯊꯣꯏꯕꯅ, "ꯃꯃꯥ, ꯅꯪꯒꯤ ꯋꯥꯈꯜꯅ ꯑꯣꯏꯔꯝꯅꯤꯗ, ꯑꯁꯨꯛ ꯌꯥꯝꯅ ꯂꯨꯅ ꯇꯤꯟꯅꯔꯤꯕ ꯏꯃꯥꯟꯅꯕꯅꯤ꯫ ꯑꯉꯥꯡ ꯑꯣꯏꯔꯤꯉꯩꯗꯁꯨ ꯇꯤꯟꯅꯔꯛꯂꯤꯕꯅꯤ ꯃꯃꯥ꯫ ꯊꯣꯏꯕ ꯃꯥꯒꯤ ꯃꯇꯥꯎ ꯑꯉꯧꯁꯅꯥꯅ ꯃꯥꯒꯤ ꯂꯧꯗꯨ ꯂꯩꯒꯦ ꯂꯥꯛꯑꯝꯕꯗꯣ ꯈꯪꯅꯤꯡ ꯅꯤꯡꯁꯤꯡꯂꯛꯇꯨꯅ ꯃꯥꯒꯤ ꯅꯨꯄꯤꯗ ꯍꯥꯏꯔꯛꯏ, "ꯍꯣꯏꯅꯦ ꯃꯃꯥ, ꯅꯪꯅ ꯍꯥꯏꯕꯁꯨ ꯍꯥꯏꯕꯅꯤ꯫ ꯏꯇꯥꯎ ꯑꯉꯧꯁꯅꯥꯗꯣ꯫" ꯑꯁꯤ ꯍꯥꯏꯗꯨꯅ ꯉꯁꯥꯏ ꯑꯉꯧꯁꯅꯥꯒ ꯁꯥꯟꯅꯈꯤꯕ ꯋꯥꯐꯝ ꯄꯨꯝꯕ ꯃꯥꯒꯤ ꯅꯨꯄꯤ ꯏꯕꯦꯂꯩꯗ ꯇꯝꯂꯝꯃꯤ꯫ ꯃꯥꯒꯤ ꯅꯨꯄꯥꯗꯨꯒꯤ ꯋꯥꯗꯨꯗ ꯏꯕꯦꯂꯩꯅ, "ꯃꯣꯏ ꯄꯥꯕꯨꯡ, ꯑꯩꯗꯤꯅꯦ ꯌꯥꯝꯅ ꯆꯤꯡꯅꯩꯗ, ꯇꯥꯗ ꯑꯉꯧꯁꯅꯥꯅꯒ ꯂꯥꯏꯒ ꯊꯥꯖꯔꯛꯂꯗꯤꯀꯣ꯫" ꯑꯁꯤ ꯍꯥꯏꯗꯨꯅ ꯇꯨꯃꯤꯟꯅ ꯂꯩꯔꯝꯃꯤ꯫ ꯊꯣꯏꯕꯅ, "ꯃꯃꯥ, ꯀꯔꯤꯁꯨ ꯈꯟꯖꯤꯜꯂꯨꯅꯨꯁꯦ, ꯏꯇꯥꯎ ꯑꯉꯧꯁꯅꯥꯅꯕꯨ ꯑꯗꯨꯃꯥꯏꯅ ꯇꯧꯔꯛꯂꯣꯏꯗ꯫ ꯑꯗꯨ ꯁꯔꯨꯛꯄꯨꯗꯤꯅꯦ ꯆꯥꯛꯇꯣ ꯊꯤꯅꯕ ꯇꯧꯔꯨꯔꯣ, ꯆꯥꯊꯣꯛꯂꯒꯅꯦ ꯇꯨꯝꯅꯕ ꯇꯧꯔꯁꯤ" ꯍꯥꯏꯗꯨꯅ ꯃꯥꯒꯤ ꯅꯨꯄꯤꯗ ꯍꯥꯏꯔꯤ꯫ ꯏꯕꯦꯂꯩꯁꯨ ꯍꯣꯏ ꯍꯥꯏꯔꯗꯨꯅ ꯆꯥꯛꯇꯣ ꯊꯤꯔꯗꯨꯅ ꯃꯈꯣꯏ ꯑꯅꯤꯃꯛ ꯆꯥꯊꯣꯛꯂꯒ ꯇꯨꯝꯈꯤꯔꯝꯃꯤ꯫ ꯃꯊꯪꯒꯤ ꯅꯨꯃꯤꯠꯅꯤ꯫ ꯑꯉꯧꯁꯅꯥ ꯉꯟꯅ ꯍꯧꯒꯠꯂꯗꯨꯅ ꯏꯔꯨꯖ ꯃꯥꯏꯊꯕ ꯇꯧꯔꯕ ꯃꯇꯨꯡ ꯑꯃꯥꯏꯕ ꯂꯥꯛꯄꯒꯤ ꯌꯨꯝꯗ ꯊꯤꯗꯨꯅ ꯂꯥꯛꯑꯝꯃꯤ꯫ ꯑꯉꯧꯁꯅꯥꯅ ꯑꯃꯥꯏꯕ ꯂꯥꯛꯄꯒꯤ ꯌꯨꯝ ꯊꯤ ꯊꯤꯗꯨꯅ ꯂꯥꯛꯄꯅ ꯍꯧꯖꯤꯛꯇꯤ ꯑꯌꯨꯛꯀꯤ ꯄꯨꯡ 11 ꯈꯔ ꯍꯦꯜꯂꯛꯄ ꯑꯗꯨꯋꯥꯏꯗ ꯑꯃꯥꯏꯕꯒꯤ ꯌꯨꯝꯗꯣ ꯌꯧꯔꯛꯂꯦ꯫ ꯑꯉꯧꯁꯅꯥꯅ ꯑꯃꯥꯏꯕꯒꯤ ꯁꯨꯃꯥꯡꯗ ꯂꯦꯞꯇꯨꯅ ꯑꯃꯥꯏꯕ ꯂꯥꯛꯄꯕꯨ ꯀꯧꯔꯛꯏ꯫ "ꯑꯣꯖꯥ ꯑꯃꯥꯏꯕ, ꯑꯣꯖꯥ ꯑꯃꯥꯏꯕꯕꯨ ꯂꯩꯇꯕ꯭ꯔꯣ?" ꯍꯥꯏꯅ ꯀꯧꯔꯝꯃꯤ꯫ ꯑꯃꯥꯏꯕ ꯂꯥꯛꯄ ꯏꯃꯨꯡꯗ ꯀꯔꯤꯒꯨꯝꯕ ꯊꯕꯛ ꯑꯃ ꯇꯧꯔꯝꯕꯗꯒꯤ ꯃꯄꯥꯟꯗ ꯊꯣꯛꯂꯛꯏ꯫ ꯑꯉꯧꯁꯅꯥꯅ, "ꯑꯣꯖꯥ ꯂꯥꯛꯄꯕꯨ ꯂꯩꯕꯤꯗꯕ꯭ꯔꯥ?" ꯑꯃꯥꯏꯕ ꯂꯥꯛꯄꯅ, "ꯏꯕꯨꯡꯉꯣ, ꯑꯃꯥꯏꯕ ꯂꯥꯛꯄ ꯍꯥꯏꯕꯗꯣ ꯏꯁꯥꯃꯛꯅꯤ" ꯍꯥꯏꯔꯛꯏ꯫ ꯑꯉꯧꯁꯅꯥ ꯑꯃꯥꯏꯕ ꯂꯥꯛꯄꯅꯤ ꯈꯪꯂꯛꯄꯗ ꯂꯥꯛꯄꯗ ꯈꯨꯔꯝꯃꯤ꯫ ꯂꯥꯛꯄꯅ, "ꯌꯥꯔꯦ, ꯌꯥꯔꯦ ꯏꯕꯨꯡꯉꯣ, ꯍꯧꯒꯠꯂꯣ꯫ ꯑꯗꯨ ꯁꯔꯨꯛꯄꯨꯗꯤ ꯃꯥꯡꯒꯣꯟꯗ ꯀꯥꯈꯠꯂꯛꯎ" ꯑꯁꯤ ꯍꯥꯏꯗꯨꯅ ꯀꯧꯈꯠꯂꯤ꯫ ꯑꯗꯨꯒ ꯑꯃꯥꯏꯕ ꯂꯥꯛꯄꯅ ꯋꯥ ꯍꯪꯂꯛꯏ, "ꯑꯗꯣ ꯏꯕꯨꯡꯉꯣꯅ ꯂꯥꯛꯄꯕꯨ ꯀꯔꯤ ꯇꯥꯟꯅꯁꯦꯕ?" ꯑꯉꯧꯁꯅꯥꯅ, "ꯑꯣꯖꯥ ꯑꯃꯥꯏꯕ, ꯑꯩꯒꯤꯁꯦ" ꯑꯁꯤ ꯍꯥꯏꯗꯨꯅ ꯃꯈꯥ ꯇꯥꯕ ꯉꯝꯗꯅ ꯂꯩꯔꯤ꯫ ꯋꯥꯔꯤ ꯑꯁꯤꯒꯤ ꯑꯍꯨꯝꯁꯨꯕ ꯏꯄꯤꯁꯣꯗ ꯃꯇꯥꯡꯁꯤꯗ ꯂꯣꯏꯁꯤꯟꯖꯔꯦ꯫ ꯍꯌꯦꯡꯒꯤ ꯃꯔꯤꯁꯨꯕ ꯏꯄꯤꯁꯣꯗ ꯑꯃꯨꯛ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯁꯣꯁꯤꯟ ꯁꯥꯄꯝꯅ ꯏꯀꯣꯛ ꯅꯣꯟꯅ ꯈꯨꯔꯨꯝꯖꯔꯤ꯫